ꯍꯦꯜꯂꯣ ꯑꯦꯕ꯭ꯔꯤꯋꯥꯟ, ꯃꯌꯥꯝ ꯄꯨꯝꯅꯃꯛꯄꯨ ꯖꯨꯂꯤꯌꯥꯟ ꯌꯥꯝ ꯈꯨꯔꯨꯝꯖꯔꯤ꯫ ꯃꯌꯥꯝ, ꯉꯁꯤꯁꯦ ꯑꯩꯁꯦ ꯈꯔꯁꯦ ꯀꯦꯊꯣꯛꯑꯦꯀꯣ꯫ ꯀꯦꯊꯣꯛꯑꯦ ꯍꯥꯏꯁꯦ ꯁꯤꯅꯤꯗ ꯃꯌꯥꯝ, ꯉꯁꯤꯁꯦ ꯑꯩꯈꯣꯏ ꯏꯆꯦꯇꯣꯟꯒꯤ ꯃꯆꯥꯅꯨꯄꯤ, ꯑꯩꯒꯤꯁꯨ ꯏꯆꯥꯅꯨꯄꯤ ꯍꯥꯏꯇꯥꯔꯦꯀꯣ, ꯃꯥꯒꯤ ꯉꯁꯤꯁꯦ ꯉꯥꯏ ꯈꯪꯅꯕ ꯃꯉꯥꯅꯤ ꯆꯥꯕꯅꯤ꯫ ꯅꯍꯥꯟ ꯂꯨꯍꯣꯡꯕꯗꯤ ꯑꯩ ꯌꯥꯎꯍꯧꯗ꯭ꯔꯦ꯫ ꯑꯗꯨꯗꯨꯒꯤ ꯃꯉꯥꯅꯤ ꯆꯥꯕ ꯉꯥꯏ ꯈꯪꯅꯕꯒꯤ ꯉꯁꯤꯁꯦ ꯕ꯭ꯂꯣꯒ ꯑꯣꯏꯗꯣꯏꯅꯤ꯫ ꯑꯗꯣ ꯃꯌꯥꯝ ꯏꯆꯤꯟ ꯏꯅꯥꯎꯁꯤꯡꯗ ꯀꯃꯥꯏ ꯀꯃꯥꯏ ꯇꯧꯏ, ꯀꯩ ꯇꯧꯏ ꯍꯥꯏꯗꯣ ꯃꯌꯥꯝ ꯏꯆꯤꯟ ꯏꯅꯥꯎꯁꯤꯡꯗ ꯁꯤꯌꯔ ꯇꯧꯔꯛꯀꯦ꯫ ꯑꯗꯣ ꯃꯌꯥꯝ ꯌꯦꯡꯃꯤꯟꯅꯁꯤ ꯉꯁꯤꯁꯦ꯫ ꯑꯗꯣ ꯍꯧꯖꯤꯛ ꯑꯩ ꯂꯣꯏꯁꯤꯟꯅ ꯔꯦꯗꯤ ꯑꯣꯏꯅ ꯂꯣꯏꯔꯦ꯫ ꯑꯗꯣ ꯃꯈꯥ ꯇꯥꯅ ꯑꯗꯨꯝ ꯌꯦꯡꯍꯜꯂꯛꯀꯦ ꯃꯌꯥꯝ ꯄꯨꯝꯅꯃꯛꯇ꯫ ꯑꯩꯈꯣꯏ ꯃꯌꯥꯝ, ꯑꯩꯈꯣꯏ ꯃꯆꯥꯁꯨ ꯔꯦꯗꯤ ꯑꯣꯏꯅ ꯂꯣꯏꯔꯦ, ꯃꯃꯥꯒ ꯃꯆꯥꯒ꯫ ꯇꯨꯝꯃꯨꯗꯣ꯫ ꯍꯥꯏ ꯍꯥꯏꯔꯣ꯫ ꯍꯥꯏ꯫ ꯑꯗꯣ ꯃꯌꯥꯝ ꯃꯊꯪ ꯃꯊꯪ ꯑꯗꯨꯝ ꯁꯤꯌꯔ ꯇꯧꯔꯛꯀꯦ, ꯌꯦꯡꯃꯤꯟꯅꯁꯤ꯫ ꯍꯦꯜꯂꯣ ꯃꯌꯥꯝ, ꯑꯩ ꯍꯧꯖꯤꯛ ꯌꯨꯝꯗꯒꯤ ꯊꯣꯛꯂꯛꯑꯦ꯫ ꯍꯧꯖꯤꯛ ꯑꯩꯈꯣꯏ ꯆꯦꯇꯣꯟ ꯍꯣꯏꯗ ꯆꯠꯄꯒꯤ꯫ ꯑꯗꯣ ꯃꯌꯥꯝ ꯏꯆꯤꯟ ꯏꯅꯥꯎꯁꯤꯡꯗ ꯑꯗꯨꯝ ꯁꯤꯌꯔ ꯇꯧꯔꯛꯀꯦ ꯃꯊꯪ ꯃꯊꯪ꯫ ꯐꯤꯁꯤꯡꯁꯦ ꯁꯦꯠꯐꯝ ꯈꯪꯗ꯭ꯔꯦ ꯍꯥꯏꯗꯣ ꯇꯥꯔꯦ꯫ ꯑꯃꯨꯛ ꯁꯦꯠꯀꯅꯤ ꯆꯥꯗ, ꯑꯃꯨꯛ ꯁꯦꯠꯀꯅꯤ ꯆꯥꯗ꯫ ꯑꯗꯨꯅꯤ ꯃꯌꯥꯝ, ꯍꯧꯖꯤꯛ ꯆꯦꯇꯣꯟ ꯍꯣꯏ ꯆꯠꯂꯤ꯫ ꯑꯗꯣ ꯃꯌꯥꯝꯗꯣ ꯑꯗꯨꯝ ꯁꯤꯌꯔ ꯇꯧꯔꯛꯀꯦ, ꯌꯦꯡꯃꯤꯟꯅꯁꯤ꯫ ꯑꯅꯤ ꯃꯌꯥꯝ, ꯃꯤ ꯉꯥꯛꯇ ꯆꯪꯅꯕ ꯍꯧꯅꯈ꯭ꯔꯦ꯫ ꯑꯗꯣ ꯃꯌꯥꯝꯗꯣ ꯑꯗꯨꯝ ꯁꯤꯌꯔ ꯇꯧꯔꯛꯀꯦ꯫ ꯆꯪꯉꯁꯤ꯫ ꯃꯤ ꯉꯥꯛꯇ ꯁꯤꯗ ꯂꯩꯔꯝꯃꯦ ꯃꯌꯥꯝ ꯄꯨꯝꯅꯃꯛ꯫ ꯃꯌꯥꯝ ꯄꯨꯝꯅꯃꯛ ꯐꯝꯅꯔꯤ꯫ ꯃꯤꯅ ꯄꯤꯛ ꯊꯝꯃꯤ꯫ ꯑꯅꯤꯁꯦ ꯐꯝꯅ ꯂꯩꯔꯦ꯫ ꯁꯤ ꯃꯌꯥꯝ ꯄꯨꯝꯅꯃꯛ ꯐꯝꯃꯤ꯫ ꯀꯥꯞꯇꯣꯏꯅꯤ꯫ ꯃꯤ ꯉꯥꯛꯇ ꯐꯝꯃꯦ꯫ ꯃꯤꯒꯤ ꯃꯆꯥꯅꯨꯄꯤ ꯅꯨꯡꯁꯤꯕꯅ ꯏꯃꯥꯟꯅꯕꯤꯁꯨ ꯁꯤꯗ ꯂꯩꯔꯦ, ꯀꯣꯟꯖꯦꯜ ꯂꯩꯀꯥꯏꯗꯩ ꯂꯥꯛꯏꯅꯤ꯫ ꯃꯁꯛꯀꯤ ꯅꯨꯡꯁꯤꯕꯅ꯫ ꯑꯩꯈꯣꯏ ꯃꯤꯂꯟ ꯂꯣꯏ ꯂꯥꯛꯑꯦ꯫ ꯂꯩꯒ꯫ ꯅꯃꯥ ꯔꯃꯥꯟ ꯀꯥꯡꯕꯨ ꯂꯥꯛꯑꯦ, ꯔꯃꯥꯟ ꯀꯥꯡꯕꯨ ꯂꯥꯛꯑꯦ꯫ ꯂꯥꯛꯑꯦ꯫ ꯐꯖꯕꯅ꯫ ꯀꯃꯥꯏꯅ ꯇꯧꯅꯤ ꯁꯤꯗꯤ? ꯅꯪ ꯆꯪꯈꯤꯕꯗꯤ ꯎꯏꯌꯦꯕ꯫ ꯁꯤꯗ ꯂꯥꯛꯑꯦ꯫ ꯁꯤꯗꯅꯦ ꯃꯨꯅꯨ ꯁꯣꯏꯅ ꯃꯣꯕꯥꯏꯜ ꯌꯦꯡꯉꯤ꯫ ꯁꯤ ꯃꯣꯏ ꯃꯃꯥꯟꯅꯕꯤ꯫ ꯑꯣ, ꯃꯣꯏ ꯃꯤꯂꯟꯒꯤ ꯃꯆꯥꯅꯨꯄꯤ꯫ ꯑꯩꯈꯣꯏ ꯑꯗꯅꯥꯅꯤ ꯁꯤꯗꯤ꯫ ꯃꯣꯏ ꯂꯩꯁꯥꯕꯤꯁꯤꯡꯁꯦ ꯒꯤꯐ ꯌꯦꯟꯗꯣꯏꯕ꯫ ꯂꯩꯁꯥꯕꯤꯁꯤꯡ ꯈꯨꯆꯥꯎ ꯑꯃ ꯌꯥꯝꯃꯤ꯫ ꯂꯩꯁꯥꯕꯤ ꯒꯤꯐ ꯌꯦꯟꯈꯤꯗꯣꯔꯦ꯫ ꯈꯨꯆꯥꯎ ꯑꯃ꯫ ꯂꯩꯁꯥꯕꯤ ꯒꯤꯐ ꯌꯦꯟꯕ ꯍꯧꯔꯦ꯫ ꯃꯌꯥꯝ ꯂꯩꯁꯥꯕꯤ ꯒꯤꯐ ꯌꯦꯜꯍꯧꯔꯤ꯫ ꯍꯧꯖꯤꯛ ꯑꯩ ꯃꯣꯏꯌꯨꯝꯗ ꯉꯥꯏꯍꯥꯛꯇꯪ ꯂꯥꯛꯏ꯫ ꯅꯃꯥꯟꯁꯤꯡꯁꯨ ꯑꯩꯈꯣꯏ ꯌꯨꯝꯗ ꯐꯝꯃꯤꯕꯨꯗꯤ ꯍꯥꯏꯕꯅꯦꯕ꯫ ꯑꯗꯣ ꯃꯌꯥꯝ ꯑꯗꯨꯝ ꯁꯤꯌꯥꯔ ꯇꯧꯔꯛꯀꯦ, ꯃꯊꯪ ꯃꯊꯪ ꯑꯉꯝꯕꯉꯩ ꯑꯗꯨꯝ ꯑꯩ ꯀꯥꯞꯆꯔꯛꯀꯦ꯫ ꯃꯌꯥꯝꯁꯤꯒ ꯃꯌꯥꯝ ꯄꯨꯝꯅꯃꯛꯁꯦ ꯐꯣꯇꯣ ꯀꯥꯞꯅꯕꯒꯤ ꯀꯟꯅ ꯀꯩꯅꯣ ꯇꯧꯅꯔꯤ, ꯐꯝꯅꯔꯤ꯫ ꯁꯤꯗꯁꯨ ꯃꯤ ꯄꯨꯝꯅꯃꯛ ꯐꯝꯅꯔꯤ꯫ ꯙꯃꯥꯟ ꯃꯆꯥꯅꯨꯄꯤ꯫ ꯃꯌꯥꯝ ꯄꯨꯝꯅꯃꯛ ꯍꯧꯖꯤꯛ ꯆꯥꯛ ꯆꯥꯅꯔꯤ ꯍꯧꯖꯤꯛ꯫ ꯁꯪꯒꯣꯏꯔꯣꯝꯗꯁꯨ ꯆꯥꯔꯤ꯫ ꯆꯥꯅꯔꯤ꯫ ꯀꯃꯥꯏꯅ ꯇꯧꯒꯦ? ꯍꯪꯉꯦ, ꯑꯩꯅ ꯍꯪꯉꯦ, ꯁꯣꯝꯗꯒ ꯍꯪꯉꯝꯃꯦ ꯑꯩꯅ꯫ ꯅꯨꯄꯥ ꯀꯥꯡꯕꯨꯗꯨꯒꯤ ꯍꯪꯉꯝꯃꯦꯕ ꯑꯩꯅ꯫ ꯍꯥꯎꯔꯦ, ꯒ꯭ꯌꯥꯟ ꯇꯥꯗꯦ ꯑꯩꯅ ꯀꯥꯞꯄꯤꯁꯦ꯫ ꯒ꯭ꯌꯥꯟ ꯇꯥꯗꯦ꯫ ꯒ꯭ꯌꯥꯟ ꯇꯥꯗꯦ, ꯒ꯭ꯌꯥꯟ ꯇꯥꯗꯦ꯫ ꯃꯤ ꯀꯌꯥ 300 ꯌꯦꯡꯗꯦ? ꯅꯪ ꯑꯝꯇ ꯍꯪꯉꯨ꯫ ꯃꯤꯅ ꯑꯃꯨꯛ ꯍꯧꯖꯤꯛ ꯆꯥꯛ ꯆꯥꯅꯕ ꯇꯧꯔꯒꯦ꯫ ꯑꯩꯈꯣꯏ ꯍꯧꯖꯤꯛ ꯃꯌꯥꯝ ꯄꯨꯝꯅꯃꯛ ꯂꯩꯅꯔꯦ ꯆꯥꯅꯕꯒꯤ꯫ ꯑꯩꯈꯣꯏꯅ ꯀꯩꯅꯣ ꯇꯧꯔꯦ, ꯇꯦꯕꯜꯗ ꯆꯥꯔꯦ, ꯑꯇꯩꯒꯤꯅ ꯃꯈꯥꯗ꯫ ꯍꯧꯖꯤꯛ ꯆꯥꯅꯕ ꯇꯧꯔꯒꯦ꯫ ꯁꯦꯀꯦꯟ ꯇ꯭ꯔꯤꯞꯅꯤ ꯍꯧꯖꯤꯛ ꯆꯥꯗꯣꯏꯁꯦ꯫ ꯍꯣ, ꯍꯣ, ꯍꯣ꯫ ꯑꯣꯟꯊꯣꯛꯄꯗ꯫ ꯍꯧꯖꯤꯛ ꯆꯥꯔꯅꯤ꯫ ꯑꯩꯈꯣꯏꯒꯤ ꯍꯧꯖꯤꯛ ꯃꯧꯒ ꯗꯃꯥꯟꯒ ꯀꯦꯛ ꯌꯦꯡꯃꯤꯟꯅꯔꯒ ꯀꯦꯛ ꯀꯛꯇꯣꯔꯦ ꯍꯧꯖꯤꯛ꯫ ꯌꯦꯡꯃꯤꯟꯅꯔꯒ ꯀꯥꯏ꯫ ꯌꯦꯡꯃꯤꯟꯅꯔꯒ ꯀꯞꯄꯨ ꯍꯥꯏꯒꯗꯧꯕ꯫ ꯗꯃꯥꯟꯒ ꯀꯦꯛ ꯀꯛꯇꯣꯔꯦ꯫ ꯀꯦꯛꯁꯤꯒ ꯂꯩꯔꯦ꯫ ꯃꯧꯒ ꯗꯃꯥꯟꯒ꯫ ꯌꯦꯡꯉꯧꯅꯦ ꯁꯦ꯫ ꯁꯦ ꯀꯛꯑꯣ꯫ ꯐꯦꯟ ꯊꯥꯕ ꯅꯨꯡꯉꯥꯏ꯫ ꯐꯦꯟ ꯊꯥ ꯅꯨꯡꯉꯥꯏ꯫ ꯃꯨꯊꯠꯂꯣ꯫ ꯉꯥꯏꯈꯣ, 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 ꯉꯥꯏꯈꯣ꯫ ꯑꯕꯦꯝ, ꯅꯪ ꯈꯨꯠ ꯑꯃꯗꯣ ꯅꯪ ꯍꯦꯄꯤ ꯃꯦꯔꯤꯠ ꯂꯥꯏꯐ ꯍꯥꯏ ꯂꯥꯎ꯫ ꯍꯦꯄꯤ ꯃꯦꯔꯤꯠ ꯂꯥꯏꯐ ꯆꯤꯆꯦ ꯍꯥꯏꯅ ꯍꯥꯏꯗꯅ꯫ ꯍꯦꯄꯤ ꯃꯦꯔꯤꯠ ꯂꯥꯏꯐ ꯍꯥꯏ꯫ ꯆꯧꯕꯤ ꯑꯦꯟ ꯕꯥꯏ ꯍꯥꯏꯅ꯫ ꯍꯧꯖꯤꯛ ꯀꯦꯛ ꯀꯛꯇꯣꯔꯦ꯫ ꯑꯩꯈꯣꯏ ꯀꯦꯛ ꯀꯛꯇꯣꯏꯁꯦ ꯄꯣꯁ ꯇꯧꯍꯟꯕꯗ, ꯀꯦꯃꯦꯔꯥ ꯃꯌꯥꯝꯁꯤꯅ ꯄꯣꯁ ꯇꯧꯍꯟꯕꯗ ꯀꯛꯇꯅ ꯂꯩꯔꯦ꯫ ꯀꯛꯄꯗꯤ ꯔꯤꯇꯦꯛ ꯇꯧ ꯌꯥ꯫ ꯅꯃꯧ ꯅꯨꯄꯤꯅꯤ꯫ ꯀꯥꯡꯕꯨꯗꯤ ꯃꯥ ꯐꯪꯗꯤ ꯐꯩ꯫ ꯍꯦꯄꯤ ꯃꯦꯔꯤꯠ ꯂꯥꯏꯐ! ꯋꯥꯎ! ꯑꯝꯇ ꯌꯦꯡꯁꯤ, ꯑꯝꯇ ꯌꯦꯡꯁꯤ꯫ ꯁꯣꯝꯗ ꯃꯈꯥꯗ꯫ ꯑꯝꯇ ꯌꯦꯡꯉꯨꯅꯦ, ꯑꯝꯇ ꯌꯦꯡꯉꯨ꯫ ꯃꯆꯥ! ꯍꯦꯄꯤ ꯃꯦꯔꯤꯠ ꯂꯥꯏꯐ ꯍꯥꯏꯔꯕꯣ? ꯆꯪꯉꯣ, ꯃꯃꯥ, ꯆꯪꯉꯣ꯫ ꯆꯪꯉꯣ, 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 ꯆꯪꯉꯣ꯫ ꯇꯥꯆꯧ ꯀꯧꯗꯣꯏꯅꯤ꯫ ꯃꯌꯥꯝ ꯀꯌꯥꯝ ꯂꯥꯎꯕ ꯉꯝꯗꯣꯏꯅꯣ? ꯂꯣꯏꯗ꯭ꯔꯤꯕꯣ? ꯂꯣꯏꯗ꯭ꯔꯤꯕꯣ? ꯁꯅꯥ꯫ ꯂꯥꯎ, ꯂꯥꯎ꯫ ꯏꯟꯗꯣꯏꯅꯤ꯫ ꯅꯨꯡꯁꯤꯗ꯭ꯔꯥ ꯑꯉꯥꯡꯁꯤꯡꯁꯦ? ꯑꯣꯏ, ꯃꯥꯏ, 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 ꯆꯤꯆꯦ ꯃꯃꯥꯏ ꯃꯦꯀꯞ ꯇꯧꯗꯣꯏ ꯂꯣꯏꯔꯦ ꯑꯗꯨꯗꯤ꯫ ꯃꯤꯅ ꯐꯅꯦꯛꯇ ꯇꯥꯔꯅꯤ꯫ ꯑꯩ ꯏꯟꯕꯤꯒꯦ, ꯑꯩ ꯑꯃꯨꯛ ꯏꯟꯕꯤꯒꯦ ꯀꯩꯅꯣ꯫ ꯃꯃꯥꯁꯨ ꯀꯧꯔꯒ ꯀꯩꯅꯣ ꯇꯧꯔꯣ꯫ ꯑꯝꯇꯪ ꯍꯧꯒꯠꯂꯒ꯫ ꯑꯝꯇꯒ ꯏꯟꯁꯦ꯫ ꯕꯦꯇ꯭ꯔꯤꯒ ꯌꯥꯎꯗ꯭ꯔꯦ꯫ ꯕꯦꯇ꯭ꯔꯤ ꯌꯥꯎꯗ꯭ꯔꯕ? ꯏꯜꯂꯦ, ꯏꯜꯂꯦ꯫ ꯍꯣꯏ, ꯈꯤꯇꯪ ꯃꯨꯠꯈ꯭ꯔꯗꯤ ꯐꯔꯅꯤ꯫ ꯇꯧꯗ꯭ꯔꯕ? ꯅꯌꯥ ꯅꯨꯄꯥꯗꯨ ꯅꯪꯅ ꯍꯥꯟꯅ ꯏꯜꯂꯦꯅꯦ, ꯏꯃꯥꯏ꯫ ꯀꯌꯥꯝ ꯅꯨꯡꯁꯤꯕ ꯃꯦꯃꯣꯔꯤꯅꯤꯁꯦ꯫ ꯃꯆꯥꯅꯨꯄꯤꯗꯩ ꯃꯌꯥ ꯅꯨꯄꯥꯅ ꯍꯦꯟꯅ ꯂꯨꯅ ꯇꯧꯗꯣꯏꯗꯣ꯫ ꯌꯥꯄꯣꯠ ꯅꯠꯇꯦ꯫ ꯌꯦꯡꯉꯣ꯫ ꯌꯦꯡꯉꯣ꯫ ꯌꯦꯡꯉꯣꯀꯣ꯫ ꯈꯣꯡꯕꯤ ꯆꯥꯎꯔꯤꯔꯥ? ꯈꯣꯡꯕꯤ ꯃꯨꯁꯟꯈ꯭ꯔꯒꯦ꯫ ꯃꯃꯥꯅ ꯈꯤꯇꯪ ꯀꯥꯈꯠꯂꯣ, ꯐꯝꯃꯤꯗꯣ꯫ ꯑꯗꯨ ꯌꯥꯔꯦ, ꯆꯞ ꯆꯥꯔꯦ꯫ ꯌꯦꯡꯁꯤꯀꯣ, ꯑꯩ ꯀꯦꯃꯦꯔꯥꯗ ꯌꯦꯡꯁꯤꯀꯣ꯫ ꯑꯣꯀꯦ, ꯋꯥꯟ, ꯇꯨ, ꯊ꯭ꯔꯤ, ꯁꯤꯗꯤ ꯑꯃꯨꯛ꯫ ꯌꯦꯡꯁꯤꯀꯣ꯫ ꯁꯤꯗꯤ ꯑꯃꯨꯛ, ꯑꯩꯉꯣꯟꯗ, ꯑꯩꯉꯣꯟꯗ꯫ ꯌꯦꯡꯁꯤ꯫ Okay, ready, one, two, three. ꯌꯥꯔꯦ, ꯌꯥꯔꯦ꯫ ꯗꯈꯤꯅꯥ ꯇꯝꯕ ꯍꯧꯔꯦ꯫ ꯃꯃꯥꯟ ꯀꯥꯡꯕꯨꯒꯤ꯫ ꯑꯩꯈꯣꯏ ꯆꯦꯆꯥꯏꯅ ꯗꯈꯤꯅꯥ ꯇꯝꯃꯤ꯫ ꯑꯩꯈꯣꯏ ꯑꯅꯤ ꯍꯧꯖꯤꯛ ꯁꯤꯗ ꯐꯝꯅ ꯌꯦꯡ ꯂꯩ꯫ ꯑꯅꯤꯔ ꯑꯃꯈꯛꯇꯪ ꯑꯣꯏꯔꯝꯒꯅꯤꯅ꯫ ꯃꯌꯥꯝ ꯄꯨꯝꯅꯃꯛꯁꯨ ꯁꯤꯗ ꯐꯝꯅ ꯌꯦꯡꯅꯔꯤ꯫ ꯃꯥꯒꯤ ꯔꯤꯜꯁꯦ꯫ ꯚꯤꯗꯤꯑꯣ꯫ ꯑꯣꯟꯊꯅꯤ꯫ ꯃꯊꯪꯗꯅ ꯑꯩꯈꯣꯏꯒꯤ ꯏꯆꯥ ꯕꯤꯗ꯭ꯌꯥꯄꯇꯤ ꯂꯨꯍꯣꯡꯕꯤ ꯂꯩꯔꯦ꯫ ꯃꯊꯪꯗ ꯑꯩꯈꯣꯏꯒꯤ ꯏꯆꯟꯅꯨꯄꯤ ꯂꯨꯍꯣꯡꯕꯤ ꯖꯤꯔꯥ ꯂꯩꯔꯦ꯫ ꯃꯊꯪꯗ ꯏꯇꯩꯃ ꯃꯅꯪ ꯃꯃꯤꯡ ꯃꯥꯜꯂꯦ꯫ ꯄꯟꯒꯤ ꯃꯃꯧ ꯃꯣꯏ ꯃꯁꯛ ꯇꯥꯛꯅꯔꯤ ꯍꯧꯖꯤꯛ꯫ ꯂꯨꯍꯣꯡꯕꯤ ꯁꯦꯟꯍꯥꯅꯤ ꯂꯩꯔꯦ꯫ ꯂꯣꯏꯅꯅ ꯑꯩꯈꯣꯏꯒꯤ ꯏꯆꯦ ꯏꯄꯟꯒꯤ ꯃꯆꯥꯅꯨꯄꯤ ꯑꯍꯟ ꯂꯨꯍꯣꯡ ꯑꯩꯒ ꯊꯪꯅꯔꯤꯕ ꯑꯁꯤ ꯑꯩꯈꯣꯏꯒꯤ ꯏꯕꯥꯏꯅꯤ꯫ ꯑꯩꯒꯤ ꯏꯕꯨꯡ ꯅꯨꯄꯤꯒꯤ ꯃꯈꯨꯔꯥꯅꯤ꯫ ꯍꯟꯕꯗꯤ ꯃꯥꯅ ꯑꯩꯉꯣꯟꯗꯒꯤ ꯍꯜꯂꯤꯀꯣ꯫ ꯑꯗꯨ ꯏꯆꯟ ꯏꯕꯥꯏ ꯍꯥꯏꯁꯦ ꯁꯥꯒꯩꯒꯤ ꯏꯆꯟꯅꯨꯄꯤ ꯃꯃꯥꯡ ꯂꯨꯍꯣꯡꯕꯗꯒꯤ ꯑꯩꯒꯤꯁꯤꯕꯨ ꯏꯕꯥꯏ ꯍꯥꯟꯅ ꯑꯗꯨ ꯏꯆꯟ ꯏꯕꯥꯏ꯫ ꯑꯗꯨꯒ ꯃꯊꯪꯗ ꯑꯩꯈꯣꯏꯒꯤ ꯂꯩꯀꯥꯏꯁꯤꯒꯤ ꯈ꯭ꯋꯥꯏꯗꯒꯤ ꯃꯈꯥ ꯇꯥꯔꯛꯄꯗ ꯃꯆꯟ ꯊꯣꯛ꯫ ꯑꯌꯥ꯫ ꯀꯩꯅꯣ ꯆꯪꯕ꯫ ꯑꯗꯒꯤ ꯃꯅꯤꯡꯗ ꯐꯝꯃꯤꯁꯤꯅ ꯑꯩꯒꯤ ꯅꯨꯄꯤꯅꯤ꯫ ꯁꯝꯅ ꯍꯥꯏꯔꯕꯗ ꯃꯥꯁꯨ ꯀꯣꯂꯦꯖꯀꯤ ꯄ꯭ꯔꯤꯟꯁꯤꯄꯥꯜ ꯑꯣꯏꯔꯝꯃꯦ꯫ ꯍꯧꯖꯤꯛ ꯃꯥ ꯄꯣꯊꯥꯔꯦ꯫ ꯑꯗꯩ ꯑꯇꯩꯗꯤ ꯃꯣꯏꯒꯤ ꯅꯨꯄꯤ, ꯏꯆꯟꯅꯤꯁꯦ ꯉꯁꯥꯏ ꯁꯤꯅꯤ ꯚꯥꯏ ꯍꯥꯏꯗꯣ꯫ ꯏꯆꯟꯅꯤ ꯃꯥ꯫ ꯆꯤꯆꯦ ꯃꯣꯅꯤꯁꯨ, ꯄꯄꯥ, ꯆꯤꯆꯦ ꯃꯣꯅꯤꯁꯨ ꯇꯥꯎ꯫ ꯑꯗꯒꯤ ꯑꯁꯤꯅ ꯏꯆꯦꯒꯤ ꯃꯆꯥꯅꯨꯄꯤ ꯑꯍꯟꯅꯤ꯫ ꯖꯅꯇꯥ ꯀꯣꯂꯦꯖꯇ ꯑꯣꯖꯥ ꯑꯣꯏꯔꯝꯕꯅꯤ꯫ ꯃꯃꯩꯗ ꯅꯦꯍꯔꯨ ꯀꯣꯂꯦꯖꯇ ꯂꯩꯔꯦ, ꯄ꯭ꯔꯤꯟꯁꯤꯄꯥꯜ ꯑꯃꯨꯛ ꯑꯣꯏꯔꯦ꯫ ꯑꯗꯨꯒꯤ ꯖꯃꯦꯂꯥ ꯃꯌꯥꯝ ꯂꯩꯅ ꯄ꯭ꯔꯤꯟꯁꯤꯄꯥꯜꯗ ꯇꯣꯛꯊꯣꯛꯑꯒ, ꯄ꯭ꯔꯤꯟꯁꯤꯄꯥꯜ ꯊꯕꯛꯇꯤ, ꯄ꯭ꯔꯤꯟꯁꯤꯄꯥꯜꯗꯤ ꯑꯣꯏꯗꯕ, ꯄ꯭ꯔꯤꯟꯁꯤꯄꯥꯜ ꯊꯕꯛꯇꯤ ꯃꯥꯅ ꯄꯨ ꯂꯩꯔꯦ, ꯗꯥꯛꯇꯔ ꯚꯥꯔꯇꯤ꯫ ꯑꯗꯒꯤ ꯅꯃꯥꯟ ꯈꯨꯔꯨꯝ꯫ ꯃꯃꯥꯖꯥꯏ, ꯃꯃꯥꯖꯥꯏ꯫ ꯃꯅꯤꯅꯦ, ꯃꯅꯤ꯫ ꯆꯨꯝꯃꯤ, ꯆꯨꯝꯃꯤꯅꯦ, ꯈꯣꯏꯔꯣꯡꯃꯗꯅꯤ꯫ ꯌꯥꯔꯦ, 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 ꯌꯥꯔꯦ꯫ ꯑꯗꯨꯗꯤ ꯌꯥꯔꯦ꯫ ꯍꯧꯖꯤꯛ ꯂꯣꯏꯅ ꯃꯧꯗ ꯃꯥ ꯆꯠꯈꯤꯗꯣꯔꯦ ꯍꯧꯖꯤꯛ꯫ ꯅꯨꯡꯁꯨ ꯅꯨꯡꯉꯥꯏꯇꯦ, ꯆꯠꯈꯤꯗꯣꯔꯦ꯫ ꯆꯠ, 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 ꯆꯠꯈꯤꯗꯣꯔꯦ꯫ ꯅꯨꯡꯉꯥꯏꯇꯦ꯫ ꯕꯥꯏ ꯕꯥꯏ, ꯒꯥꯏꯁ꯫ ꯆꯦꯆꯧꯒꯤꯗꯣ꯫ ꯁꯤꯗ ꯏꯁꯤꯡ ꯌꯥꯎꯕ꯭ꯔꯣ? ꯏꯁꯤꯡ ꯑꯝꯇꯪ꯫ ꯑꯩꯅ ꯕꯣꯇꯜ ꯑꯃ ꯍꯥꯞꯆꯤꯟꯕꯤꯈꯣ ꯍꯥꯏꯈꯤꯕꯅꯦ꯫ ꯕꯣꯇꯜ ꯑꯃꯇꯪ ꯄꯨꯕꯤꯔꯝꯃꯗꯤ ꯐꯕ꯫ ꯑꯣꯏ, ꯏꯁꯤꯡ ꯌꯥꯎꯕ꯭ꯔꯥ ꯑꯝꯇ ꯍꯪꯉꯨꯅꯦ꯫ ꯏꯆꯦ ꯅꯥꯎ ꯆꯨꯞꯅꯔꯤꯁꯦ ꯌꯦꯡꯉꯨ꯫ ꯆꯠ, ꯆꯠ, ꯆꯠ꯫ ꯏꯆꯦ ꯑꯃꯨꯛ ꯏꯀꯥꯏꯅꯕ꯫ ꯆꯠ, ꯆꯠ, ꯆꯠ꯫ ꯀꯩꯅꯣ ꯇꯧꯔꯦ ꯍꯥꯏꯔꯣ? ꯏꯁꯤꯡ ꯌꯥꯎꯔꯦ ꯍꯥꯏꯔꯣ? ꯅꯣꯏꯁꯦ ꯏꯁꯤꯡ ꯌꯥꯎꯕ꯭ꯔꯣ? ꯏꯁꯤꯡꯗꯣ ꯈꯔ ꯈꯔ ꯊꯛꯎ, ꯀꯞꯄ꯫ ꯒꯥꯔꯤ ꯂꯥꯛꯇꯣꯔꯤ꯫ ꯍꯣꯏ, ꯍꯣꯏ, ꯍꯣꯏ꯫ ꯆꯠ, ꯆꯠ, ꯆꯠ꯫ ꯕꯥꯏ ꯕꯥꯏ ꯇꯧꯔꯣ꯫ ꯆꯠ, ꯆꯠ, ꯕꯥꯏ ꯕꯥꯏ ꯕꯥꯏ꯫ ꯕꯥꯏ ꯕꯥꯏ꯫ ꯂꯥ, ꯂꯥ, ꯂꯥ꯫ ꯃꯌꯥꯝ ꯄꯨꯝꯅꯃꯛ ꯂꯣꯏꯅꯅ ꯆꯠꯅꯈ꯭ꯔꯦ꯫ ꯑꯗꯣ ꯃꯌꯥꯝ ꯑꯩꯁꯨ ꯕ꯭ꯂꯣꯒꯁꯦ ꯃꯇꯥꯡ ꯑꯁꯤꯗ ꯂꯣꯏꯁꯤꯜꯂꯒꯦ꯫ ꯃꯌꯥꯝ ꯅꯨꯡꯁꯨ ꯅꯨꯡꯉꯥꯏꯇ꯭ꯔꯦ, ꯏꯆꯥꯅꯨꯄꯤ ꯆꯠꯈꯤꯕꯁꯦ ꯀꯞꯁꯨ ꯀꯞꯊꯣꯛꯑꯦ, ꯅꯨꯡꯉꯥꯏꯇ꯭ꯔꯦ꯫ ꯑꯗꯣ ꯃꯌꯥꯝ ꯅꯨꯡꯁꯤꯕꯤꯗꯨꯅ ꯑꯩ ꯆꯦꯅꯦꯜꯁꯤꯕꯨ ꯂꯥꯏꯛ, ꯁꯕꯁꯀ꯭ꯔꯥꯏꯕ, ꯁꯤꯌꯥꯔ ꯇꯧꯕꯤꯔꯝꯃꯨ, ꯀꯃꯦꯟꯁꯨ ꯑꯗꯨꯝ ꯍꯥꯏꯕꯤꯔꯝꯃꯨ, ꯅꯨꯡꯉꯥꯏ ꯅꯨꯡꯉꯥꯏꯇꯦ ꯍꯥꯏꯅ꯫ ꯃꯌꯥꯝꯁꯦ ꯍꯥꯏ ꯊꯝꯖꯔꯒꯦ ꯃꯌꯥꯝ, ꯕꯥꯏ ꯕꯥꯏ꯫